ꯑꯩꯈꯣꯏꯒꯤ ꯃꯩꯇꯩ ꯃꯣꯔꯣꯛ ꯐꯩꯗꯣꯝ ꯃꯔꯤ ꯃꯉꯥ ꯈꯛꯇꯪ ꯊꯥꯖꯕꯅꯤ ꯁꯤꯁꯤꯅ ꯑꯃꯨꯛ ꯑꯩꯈꯣꯏ ꯕꯦꯂꯟꯗ꯭ꯔꯤꯅꯤ ꯐꯖꯗ꯭ꯔꯦ ꯕꯦꯂꯟꯗ꯭ꯔꯤ ꯑꯁꯣꯝꯒꯤꯁꯤꯅ ꯑꯃꯨꯛ ꯑꯩꯈꯣꯏꯒꯤ ꯅꯥꯀꯨꯞꯄꯤꯅꯤ ꯅꯥꯀꯨꯞꯄꯤ ꯄꯥꯝꯕꯤ ꯈꯔ ꯐꯩꯗꯣꯝ 9-10 ꯈꯛꯇꯪ ꯊꯥꯖꯕꯅꯤ ꯍꯟꯗꯛꯁꯤꯅ ꯑꯩꯈꯣꯏꯒꯤ ꯃꯥꯏꯔꯦꯟ ꯉꯥꯛꯇꯅꯤ ꯁꯤꯒꯤꯁꯤꯅ ꯑꯃꯨꯛꯀ ꯑꯩꯈꯣꯏꯒꯤ ꯃꯥꯏꯔꯦꯟ ꯄꯥꯝꯕꯤꯅꯤ ꯁꯒꯥꯏꯁꯤꯗ ꯐꯖꯅ ꯀꯥꯔꯦ ꯑꯗꯨꯒ ꯌꯥꯝꯁꯨ ꯄꯥꯜꯂꯦ ꯃꯅꯨꯡꯗ ꯆꯪꯅ ꯌꯦꯡꯃꯤꯟꯅꯁꯤ ꯑꯗꯨꯒ ꯄꯥꯜꯂꯤꯁꯦ ꯁꯨꯝ ꯄꯥꯜꯂꯦ ꯈꯔꯁꯨ ꯍꯦꯛꯈ꯭ꯔꯦ ꯍꯟꯗꯛꯀꯤ ꯑꯗꯨꯁꯨ ꯄꯥꯜꯂꯦ ꯁꯤꯗ ꯍꯧꯖꯤꯛꯁꯤꯅ ꯑꯃꯨꯛꯀ ꯑꯩꯈꯣꯏꯒꯤ ꯄꯣꯡ ꯍꯋꯥꯏ ꯄꯥꯝꯕꯤ ꯉꯥꯛꯇꯅꯤ ꯑꯗꯒꯤ ꯂꯐꯨ ꯀꯩꯀꯩꯁꯨ ꯇꯧꯔꯦ ꯑꯗꯒꯤ ꯁꯤꯗ ꯍꯧꯖꯤꯛꯁꯤꯅ ꯑꯩꯈꯣꯏꯒꯤ ꯌꯣꯡꯆꯥꯛ ꯄꯥꯝꯕꯤꯅꯤ ꯍꯟꯗꯛꯀꯤ ꯆꯍꯤꯗꯗꯤ ꯄꯥꯟꯕ ꯌꯥꯕꯒꯤ ꯆꯥꯡꯗ ꯂꯩꯔꯦ ꯁꯤꯅ ꯆꯨꯖꯥꯛ ꯄꯥꯝꯕꯤꯅꯤ ꯑꯥꯗ ꯍꯧꯖꯤꯛꯁꯤ ꯆꯨꯖꯥꯛꯅꯤ ꯑꯗꯒꯤ ꯁꯣꯝꯗ ꯑꯃꯨꯛꯀ ꯂꯐꯨ ꯄꯥꯝꯕꯤ ꯃꯌꯥꯝ ꯑꯃ ꯍꯧꯔꯦ ꯁꯤꯅ ꯑꯋꯥꯊꯕꯤ ꯄꯥꯝꯕꯤꯅꯤ ꯁꯤꯅ ꯍꯩꯅꯧꯅꯤ ꯍꯩꯅꯧ ꯑꯅꯦꯝꯕꯤ ꯑꯗꯨꯛꯀꯤ ꯃꯇꯤꯛ ꯃꯍꯥꯎ ꯂꯩꯕ ꯄꯤꯛꯆꯔꯒꯁꯨ ꯁꯤꯗꯁꯨ ꯍꯩꯅꯧ ꯈꯔ ꯌꯥꯟꯊꯔꯒ ꯄꯥꯜꯂꯦ ꯁꯤꯁꯨ ꯃꯍꯥꯎ ꯌꯥꯝꯅ ꯂꯩꯕ ꯑꯗꯨꯒꯨꯝꯕ ꯚꯦꯔꯥꯏꯇꯤꯅꯤ